ꯃꯌꯥꯝꯕꯨ ꯈꯨꯔꯨꯝꯖꯔꯤ ꯑꯗꯨꯝ ꯌꯦꯡꯕꯤꯔꯤꯕꯁꯤ ꯕꯦꯛ ꯅ꯭ꯌꯨꯁꯅꯤ ꯕꯦꯛ ꯔꯤꯄꯣꯔꯇꯔꯁꯇ ꯇꯔꯥꯝ ꯂꯧꯖꯔꯤ ꯍꯧꯖꯤꯛ ꯑꯔꯨꯅꯥꯆꯜ ꯄ꯭ꯔꯗꯦꯁꯇ ꯆꯠꯊꯔꯤꯕ 63 ꯁꯨꯕ ꯁꯟꯇꯣꯁ ꯇ꯭ꯔꯣꯐꯤ ꯅꯦꯁꯅꯦꯜ ꯐꯨꯠꯕꯣꯜ ꯆꯦꯝꯄꯤꯌꯟꯁꯤꯞ 2023-24 ꯒꯤ ꯑꯍꯥꯟꯕ ꯀ꯭ꯋꯥꯔꯇꯔ ꯐꯥꯏꯅꯦꯜ ꯃꯦꯠꯆ ꯉꯁꯤ ꯅꯨꯡꯊꯤꯜ ꯄꯨꯡ 2:30 ꯇꯥꯕꯗ ꯑꯔꯨꯅꯥꯆꯜ ꯄ꯭ꯔꯗꯦꯁꯇ ꯂꯩꯕ ꯒꯣꯜꯗꯟ ꯖꯨꯕꯤꯂꯤ ꯁ꯭ꯇꯦꯗꯤꯌꯝꯗ ꯔꯦꯜꯋꯦ ꯑꯃꯗꯤ ꯁꯔꯚꯤꯁꯦꯁꯀꯤ ꯃꯔꯛꯇ ꯁꯥꯟꯅꯔꯒꯅꯤ ꯇꯣꯔꯅꯥꯃꯦꯟ ꯑꯁꯤꯒꯤ ꯑꯅꯤꯁꯨꯕ ꯀ꯭ꯋꯥꯔꯇꯔ ꯐꯥꯏꯅꯦꯜ ꯃꯦꯠꯆ ꯉꯁꯤ ꯅꯨꯃꯤꯗꯥꯡ ꯄꯨꯡ 9 ꯇꯥꯕꯗ ꯗꯦꯜꯂꯤ ꯑꯃꯗꯤ ꯒꯣꯋꯥꯒꯤ ꯃꯔꯛꯇ ꯁꯥꯟꯅꯒꯅꯤ ꯑꯗꯨꯒ ꯇꯣꯔꯅꯥꯃꯦꯟ ꯑꯁꯤꯒꯤ ꯑꯍꯨꯝꯁꯨꯕ ꯀ꯭ꯋꯥꯔꯇꯔ ꯐꯥꯏꯅꯦꯜ ꯃꯦꯠꯆꯅ ꯍꯌꯦꯡ ꯅꯨꯡꯊꯤꯜ ꯄꯨꯡ 2:30 ꯇꯥꯕ ꯃꯇꯝꯗ ꯃꯅꯤꯄꯨꯔ ꯑꯃꯗꯤ ꯑꯁꯥꯝꯒꯤ ꯃꯔꯛꯇ ꯁꯥꯟꯅꯒꯅꯤ ꯂꯣꯏꯅꯅ ꯇꯣꯔꯅꯥꯃꯦꯟ ꯑꯁꯤꯒꯤ ꯑꯔꯣꯏꯕ ꯀ꯭ꯋꯥꯔꯇꯔ ꯐꯥꯏꯅꯦꯜ ꯃꯦꯠꯆꯅ ꯍꯌꯦꯡ ꯅꯨꯃꯤꯗꯥꯡ ꯄꯨꯡ 9 ꯇꯥꯕ ꯃꯇꯝꯗ ꯃꯤꯖꯣꯔꯥꯝ ꯑꯃꯗꯤ ꯀꯦꯔꯂꯥꯒꯤ ꯃꯔꯛꯇ ꯁꯥꯟꯅꯒꯅꯤ ꯅꯦꯁꯅꯦꯜ ꯐꯨꯠꯕꯣꯜ ꯆꯦꯝꯄꯤꯌꯟꯁꯤꯞ ꯑꯁꯤꯒꯤ ꯒ꯭ꯔꯨꯞ ꯃꯦꯠꯆꯇ ꯁꯔꯚꯤꯁꯦꯁꯅ ꯄꯣꯏꯟ 10 ꯐꯪꯗꯨꯅ ꯑꯃꯗꯤ ꯃꯅꯤꯄꯨꯔꯅ ꯄꯣꯏꯟ 19 ꯐꯪꯗꯨꯅ ꯒ꯭ꯔꯨꯞ ꯂꯤꯗ ꯇꯧꯗꯨꯅ ꯂꯥꯛꯈꯤꯕꯅꯤ Temple of Learning Toll Kanchipur admission open